ꯑꯩ ꯍꯧꯖꯤꯛ ꯂꯥꯏ ꯈꯨꯔꯨꯝꯕ ꯆꯠꯀꯦ ꯇꯧꯔꯤꯅꯦꯕ ꯑꯩꯈꯣꯏ ꯈꯨꯟꯗ ꯑꯩꯈꯣꯏꯒꯤ ꯁꯥꯒꯩꯒꯤꯅꯦꯕ ꯏꯟꯗꯣꯝꯆꯥ ꯑꯃꯒꯤ ꯗꯨꯔꯒꯥ ꯄꯨꯖꯥ ꯀꯨꯝꯃꯦꯕ ꯑꯗꯨꯒꯤ ꯑꯩꯈꯣꯏ ꯈꯨꯔꯨꯝꯕ ꯆꯠꯀꯦ ꯇꯧꯔꯤꯅꯤ ꯑꯗꯣ ꯑꯩꯒꯤ ꯏꯕꯨꯡꯒꯤ ꯃꯆꯥꯅꯨꯄꯤꯅꯦꯕ ꯃꯥ ꯍꯧꯖꯤꯛ ꯀꯨꯃꯥꯔꯤ ꯌꯥꯎꯏ ꯃꯥꯗꯤ ꯍꯥꯏꯗꯣꯏꯅꯤ ꯃꯥꯁꯨ ꯂꯣꯏꯁꯟ ꯂꯣꯏꯔꯦ ꯑꯩꯈꯣꯏ ꯍꯧꯖꯤꯛ ꯊꯣꯛꯑꯅꯤ ꯑꯗꯨ ꯌꯦꯡꯍꯜꯂꯛꯀꯦꯀꯣ ꯃꯌꯥꯝꯗꯁꯨ ꯑꯉꯥꯡ ꯑꯍꯨꯝꯁꯦ ꯀꯨꯃꯥꯔꯤꯅꯦꯕ ꯑꯗꯣ ꯉꯁꯤꯗꯨ ꯑꯉꯥꯡ ꯑꯄꯤꯛꯄꯁꯦ ꯉꯁꯤ ꯖꯒꯣꯏ ꯁꯥꯗꯣꯏꯅꯤ ꯑꯃꯁꯤꯁꯨ ꯖꯒꯣꯏ ꯁꯥꯗꯣꯏꯅꯤ ꯑꯗꯣ ꯌꯦꯡꯍꯜꯂꯛꯀꯦ ꯃꯌꯥꯝꯗ ꯅꯨꯡꯊꯤꯜ ꯖꯒꯣꯏ ꯁꯥꯗꯣꯏꯅꯤ ꯉꯁꯤ ꯐꯔꯦ ꯐꯔꯦ ꯊꯝꯃꯣ ꯂꯥꯛꯑꯣ
말래 많이 많이 들어줘. 말래. 왜? 걔는 자 미가 저러게 나가요 그냥. 노래 길어. 노래 길어.